ꯑꯍꯥꯟꯕꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯨ ꯈꯥꯏꯗꯦꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯏꯃꯨꯡꯗꯨ ꯍꯦꯛ ꯌꯦꯡꯕꯗ ꯌꯥꯝ ꯅꯨꯡꯉꯥꯏ ꯌꯥꯏꯐꯅ ꯂꯩꯕ ꯍꯦꯛ ꯃꯥꯜꯂꯤ꯫ ꯃꯤꯌꯥꯝꯒꯤ ꯃꯤꯠꯌꯦꯡꯗꯗꯤ ꯌꯦꯡꯁꯤ ꯀꯨꯝꯍꯩ ꯀꯔꯝꯅ ꯂꯩꯔꯤꯕꯅꯣ ꯍꯥꯏꯕꯗꯨ, ꯃꯤꯌꯥꯝꯒ ꯃꯥꯟꯅꯅ ꯂꯩꯔꯤꯕ꯭ꯔꯥ ꯍꯥꯏꯕꯗꯨ ꯌꯦꯡꯁꯤ꯫ ꯏꯃꯨꯡꯗꯨꯒꯤ ꯑꯍꯜ ꯑꯣꯏꯔꯤꯕꯤ ꯇꯝꯄꯥꯛꯇꯨ ꯁꯨꯃꯥꯡꯗ ꯋꯥꯏ ꯇꯩꯔꯤ꯫ ꯃꯇꯝꯁꯤꯅ ꯋꯥꯇꯣꯟ ꯌꯧꯔ ꯐꯥꯎꯕꯗꯅꯦ ꯃꯧ ꯌꯥꯏꯃꯁꯤ ꯇꯨꯝꯕ ꯍꯧꯒꯠꯂꯝꯈꯤꯔꯣꯏ꯫ ꯑꯩꯅꯗꯤ ꯃꯧ ꯑꯅꯧꯕꯤ ꯁꯥꯗꯅ ꯌꯨꯝꯒꯤ ꯊꯕꯛ ꯄꯨꯝꯕ ꯇꯧꯗꯨꯅ ꯂꯩꯔꯤ꯫ ꯇꯧꯕ ꯍꯥꯏꯗꯨꯅꯤ, ꯑꯩꯅ ꯅꯠꯇ꯭ꯔꯗꯤ ꯀꯅꯥ ꯂꯥꯛꯂꯒ ꯇꯧꯕꯤꯗꯣꯔꯤꯒꯦ? ꯃꯣꯏꯅꯦ ꯁꯣꯏꯗꯅ ꯑꯩꯒꯤ ꯄꯥꯞ ꯄꯨꯕ ꯁꯣꯏꯗ꯭ꯔꯕꯅꯤ꯫ ꯏꯁꯥꯁꯤꯁꯨ ꯄꯥꯡꯒꯜ ꯁꯣꯟꯊꯔꯛꯂꯦ ꯅꯣꯡꯃ ꯅꯣꯡꯃꯒꯤ꯫ ꯑꯩ ꯅꯣꯏꯒꯤ ꯁꯦꯕꯥ ꯇꯧꯒꯦꯀꯣ, ꯑꯩ ꯇꯧꯒꯦ ꯍꯥꯏꯔꯤꯁꯤꯅꯤ꯫ ꯁꯅꯥꯅ, ꯏꯃꯥ ꯀꯩꯅꯣ? ꯃꯧ ꯌꯥꯏꯃꯗ ꯀꯣꯛ ꯇꯧꯍꯜꯂꯨ ꯌꯥꯗ꯭ꯔꯣ ꯁꯤꯕꯣ? ꯁꯅꯥ ꯏꯕꯦꯝꯃꯁꯨ ꯍꯧꯒꯠꯄꯤꯔꯛꯑꯦꯗꯅ, ꯆꯥ ꯐꯥꯟꯕꯤꯒꯗ꯭ꯔꯥ? ꯍꯅꯨꯕꯤꯅ ꯅꯦꯝ ꯑꯩꯅ ꯂꯣꯟꯖꯔꯛꯀꯦꯗꯣ꯫ ꯀꯩꯅꯣꯗ ꯏꯃꯥ, ꯁꯨꯃꯥꯡꯗ ꯈꯔ ꯋꯥꯏ ꯇꯩꯕꯁꯤꯗ ꯑꯇꯝꯅꯅ ꯏꯃꯥꯒꯤꯁꯦ ꯈꯠꯅꯕ ꯍꯧꯕ ꯃꯥꯜꯂꯤ ꯑꯌꯨꯛ ꯉꯟꯇꯥꯁꯤꯗ꯫ ꯃꯧ ꯑꯍꯜ, ꯑꯩꯕꯨ ꯅꯪꯉꯣꯟꯗ ꯀꯔꯤ ꯍꯥꯏꯈ꯭ꯔꯒꯦꯅꯦ? ꯅꯪꯅ ꯀꯟꯊꯤ ꯊꯣꯛꯈꯩ ꯑꯗꯨꯛ ꯁꯥꯎꯕꯤꯔꯤꯗꯨꯕꯣ? ꯁꯅꯥꯅ, ꯑꯩꯅ ꯀꯔꯤ ꯍꯥꯏꯈ꯭ꯔꯒꯦ ꯀꯥꯏꯅ? ꯏꯃꯥꯅ ꯉꯁꯥꯏꯗꯒꯤ ꯁꯨꯃꯥꯡꯁꯤꯗ ꯀꯣꯏꯂꯥꯎ ꯂꯥꯎꯗꯅ ꯇꯨꯝꯕ ꯀꯥꯏꯍꯜꯂꯤꯁꯦ ꯏꯃꯥꯗꯤ ꯈꯪꯅ ꯈꯪꯅ ꯈꯪꯁꯤꯟꯅꯗꯕꯗꯤ ꯌꯥꯝ ꯍꯩꯈ꯭ꯔꯦ ꯑꯩꯈꯣꯏ ꯏꯃꯥꯗꯤ꯫ ꯃꯧ ꯑꯍꯜ, ꯑꯌꯨꯛ ꯑꯉꯟꯕꯁꯤꯗꯅꯦ ꯈꯠꯅꯕ ꯌꯥꯝꯅ ꯍꯧꯅꯨ ꯍꯥꯏꯁꯤꯗ ꯂꯦꯞꯍꯧꯀ ꯃꯧ ꯑꯍꯜ꯫ ꯏꯃꯥꯒꯤꯁꯦ ꯑꯩꯕꯨ ꯐꯨꯒꯦ ꯍꯥꯏꯔꯤꯔꯣ? ꯅꯌꯥ ꯐꯥꯎꯕꯁꯤ ꯉꯝꯈꯤꯔꯣꯏ꯫ ꯅꯃꯥ ꯅꯄꯥꯅ ꯋꯥꯔꯛꯇꯕ ꯃꯄꯥꯟ ꯊꯣꯛꯂꯛꯀꯅꯨ꯫ ꯑꯩꯅꯦ ꯂꯩꯀꯥꯏ ꯃꯃꯥꯡꯗ ꯏꯀꯥꯏꯖꯩꯀꯣ꯫ ꯇꯝꯄꯥꯛ ꯏꯃꯨꯡꯗ ꯆꯪꯈꯤꯒꯦ ꯇꯧꯕꯒ ꯑꯌꯤꯡꯕꯤ ꯊꯣꯛꯂꯛꯄ ꯎꯕꯒ, ꯅꯪ ꯆꯠꯇꯣꯔꯕ꯭ꯔꯥ? ꯀꯔꯤꯗ ꯆꯥꯔꯒꯦ ꯅꯪꯕꯨ? ꯆꯥ ꯊꯛꯑꯦ ꯏꯃꯥ, ꯅꯃꯧ ꯑꯃꯨꯛ ꯆꯠꯂꯨꯈꯤꯒꯦ꯫ ꯇꯝꯄꯥꯛꯇꯨ ꯆꯠꯈ꯭ꯔꯤꯕ ꯑꯌꯤꯡꯕꯤꯗ ꯊꯋꯥꯏ ꯅꯨꯡꯉꯥꯏꯇꯅ ꯌꯦꯡꯉꯤ꯫ ꯁꯅꯥꯅ, ꯇꯧꯖ ꯁꯥꯔꯤꯁꯤ ꯌꯦꯡꯉꯨ, ꯑꯣꯔꯦꯍꯦ ꯑꯋꯣꯏꯕ, ꯌꯦꯡꯖꯅꯤꯡꯗꯦꯍꯦ꯫ ꯐꯤ ꯀꯟꯊꯔꯝꯃꯒ ꯁꯅꯥꯗꯨ ꯃꯈꯣꯏꯒꯤ ꯀꯥꯗ ꯆꯪꯈꯤꯔꯝꯃꯤ꯫ ꯇꯝꯄꯥꯛ ꯏꯃꯨꯡꯒꯤ ꯊꯕꯛ ꯄꯨꯝꯕ ꯇꯧꯔꯝꯃꯤ꯫ ꯁꯅꯥꯅ, ꯃꯈꯣꯏ ꯇꯥꯆꯧ ꯇꯥꯕ꯭ꯔꯣ ꯃꯤ? ꯑꯆꯧꯅ, ꯂꯩ ꯀꯣꯜꯂꯒ ꯀꯧꯗ꯭ꯔꯁꯨ ꯅꯪ ꯍꯥꯏꯅꯤꯡꯉꯤꯕ ꯋꯥꯗꯣ ꯍꯥꯏꯔꯛꯑꯣ, ꯑꯩ ꯇꯥꯔꯤꯅꯤ꯫ ꯑꯗꯨꯕꯨꯔꯣ, ꯍꯟꯗꯛꯀꯤ ꯁꯦꯜ ꯐꯪꯉꯛꯄꯗꯨꯅ ꯏꯃꯨꯡꯒꯤ ꯌꯦꯟꯁꯥꯡ ꯅꯥꯄꯤ ꯑꯃꯠꯇ ꯂꯩꯕ ꯌꯥꯔꯣꯏꯀꯣ? ꯅꯈꯣꯏꯒꯤ ꯄꯨꯛ ꯐ ꯁꯥꯔꯤꯅꯦꯅ ꯅꯈꯣꯏ ꯅꯅꯥꯎꯄꯤꯗꯒ ꯁꯦꯜꯒ ꯄꯤꯕ ꯌꯥꯔꯣꯏꯀꯣ ꯃꯈꯣꯏ ꯇꯥꯆꯧ? ꯑꯆꯧꯅ, ꯅꯪꯁꯨ ꯑꯗꯨꯗꯤ ꯐꯠꯇꯦꯗꯅ ꯁꯅꯥ꯫ ꯑꯩꯗꯤ ꯍꯥꯏꯕꯤꯗꯦ ꯍꯥꯏꯔꯤꯁꯤꯅꯤ꯫ ꯅꯈꯣꯏ ꯃꯧ ꯑꯇꯣꯝꯕꯤꯁꯨ ꯁꯦꯜ ꯇꯥꯜꯂꯤꯁꯤꯗꯤ, ꯃꯥꯁꯨ ꯃꯥꯒꯤ ꯊꯣꯛꯄ, ꯑꯩꯈꯣꯏꯁꯨ ꯌꯨꯝ ꯍꯥꯏꯕꯗꯣ ꯄꯥꯜꯂꯤꯕꯅꯤ, ꯏꯆꯥꯁꯨ ꯌꯥꯎꯔꯛꯇꯣꯔꯤꯕꯅꯤ꯫ ꯃꯈꯣꯏꯒ ꯍꯌꯦꯡ ꯅꯨꯡꯉꯥꯏꯅꯕ ꯁꯦꯜ ꯇꯥꯜꯍꯧꯗꯅ ꯇꯨꯡꯁꯤꯜꯍꯧꯗ꯭ꯔꯗꯤ ꯅꯪꯒꯨꯝꯕ ꯀꯣꯔꯣꯡ ꯀꯔꯥꯡ ꯁꯥꯔ ꯂꯩꯕꯗꯨꯗꯤ ꯑꯩꯒꯤ ꯏꯆꯥꯗꯗꯤ ꯑꯣꯏꯕ ꯌꯥꯔꯣꯏꯀꯣ ꯃꯈꯣꯏ ꯇꯥꯆꯧ? ꯅꯪ ꯚꯥꯞ ꯇꯥꯎ ꯍꯥꯏꯁꯤꯅꯤ꯫ ꯑꯩꯕꯨ ꯋꯥ ꯌꯥꯝꯅ ꯍꯥꯏꯍꯟꯒꯅꯨꯀꯣ ꯃꯣꯏ ꯇꯥꯆꯧ꯫ ꯆꯨꯝꯃꯤꯅꯦ ꯅꯪꯅ ꯍꯥꯏꯔꯤꯁꯤ꯫ ꯅꯆꯤꯜ ꯀꯜꯂꯁꯨ ꯑꯆꯨꯝ ꯑꯆꯨꯝꯕ ꯋꯥꯗꯤ ꯍꯥꯏꯔꯤꯅꯦ ꯅꯪꯁꯦ ꯁꯅꯥ꯫ ꯑꯗꯨꯅꯦꯕ, ꯑꯗꯣ ꯑꯩꯒꯤ ꯁꯥ ꯊꯣꯡꯕ ꯂꯩꯔꯛꯄ꯭ꯔꯥꯕ? ꯅꯪꯅ ꯍꯥꯏꯔꯒꯕꯨ ꯑꯩꯅ ꯂꯩꯔꯛꯇꯦ ꯍꯥꯏꯕ꯭ꯔꯣ? ꯑꯩ ꯅꯨꯄꯥꯁꯦ ꯅꯨꯡꯁꯤꯕꯅ ꯀꯗꯥꯏ? ꯑꯆꯧꯗꯨ ꯁꯅꯥꯗ ꯄꯤꯔꯤ꯫ ꯁꯅꯥ ꯍꯔꯥꯎꯅ ꯆꯥꯔꯤ꯫ ꯑꯆꯧꯅ, ꯅꯪꯕꯨ ꯑꯉꯥꯡꯁꯤꯡꯒꯤ ꯈꯔ ꯄꯤꯈꯤꯁꯤꯅꯦ꯫ ꯁꯅꯥ ꯄꯩꯅ ꯌꯦꯡꯂꯒ, ꯁꯦ ꯂꯣꯏ ꯍꯦꯛ ꯄꯤꯈ꯭ꯔꯣ, ꯑꯩ ꯆꯥꯗꯈꯩ ꯁꯦ ꯄꯤꯈ꯭ꯔꯣ ꯂꯣꯏꯅ꯫ ꯌꯥꯔꯦ ꯅꯪ ꯑꯗꯨꯝ ꯆꯥꯖꯔꯣ꯫ ꯆꯥꯔꯝꯗꯥꯏ ꯊꯛꯂꯝꯗꯥꯏꯗꯅꯦ ꯃꯆꯤ ꯑꯣꯏꯔꯣꯏꯗꯕ ꯋꯥ ꯍꯥꯏꯖꯁꯅꯨ꯫ ꯍꯣꯏ ꯑꯩ ꯀꯔꯤꯝꯇ ꯍꯦꯛ ꯍꯥꯏꯖꯔꯔꯣꯏ, ꯆꯥꯔꯣ꯫ ꯁꯅꯥꯗꯨ ꯆꯥꯕ ꯍꯧꯈꯤ꯫ ꯑꯆꯧꯅ, ꯇꯧꯔꯤꯁꯤ ꯌꯦꯡꯉꯨ, ꯆꯥꯔꯤꯅꯦꯅ ꯅꯨꯡꯁꯥꯅ ꯁꯖꯤ ꯆꯥꯕꯒ ꯆꯞ ꯃꯥꯟꯅꯩꯃꯤ꯫ ꯑꯩꯅ ꯂꯧꯔꯨꯔꯕꯅꯤꯅ ꯊꯤꯅ ꯇꯧꯕꯁꯨ ꯅꯨꯡꯉꯥꯏꯇꯦꯅꯦꯁꯦ꯫ ꯆꯥꯔꯤꯅꯦꯅ ꯀꯤꯕꯨ ꯀꯤ꯫ ꯆꯥꯅꯤꯡꯉꯗꯤ ꯀꯣꯛ ꯆꯥꯎ ꯌꯥꯗ꯭ꯔꯣ? ꯃꯤꯅ ꯆꯥꯔꯒ ꯑꯗꯨꯃꯥꯏ ꯀꯅꯥ ꯌꯦꯡꯅꯒꯦ? ꯅꯪꯅ ꯑꯗꯨꯝꯅ ꯆꯥꯕ ꯎꯔꯒ ꯅꯪꯁꯦ ꯍꯦꯟꯅ ꯅꯨꯡꯁꯤꯌꯦꯅ ꯌꯦꯡꯂꯤꯕꯅꯦ ꯑꯩꯒꯤꯁꯤ꯫ ꯑꯁꯦꯡꯕꯒꯤꯔꯣ ꯇꯥꯆꯧ? ꯍꯣꯏ ꯃꯥꯅꯗꯤ ꯍꯔꯥꯎꯖꯔꯤꯕ, ꯍꯤꯡꯆꯥꯕꯤ ꯍꯦꯛ ꯃꯥꯟꯈꯩ꯫ ꯁꯣꯝꯗꯅ ꯇꯝꯄꯥꯛꯅ, ꯑꯌꯤꯡꯕꯤꯌꯥ, ꯏꯁꯨ ꯊꯥꯗꯣꯏꯁꯦ ꯃꯁꯥꯁꯦ ꯁꯥꯕ ꯈꯔ ꯐꯔꯕ꯭ꯔꯣ? ꯁꯤꯅ ꯃꯀꯣꯛ ꯆꯤꯛꯏ ꯍꯥꯏꯗꯣ ꯌꯦꯠꯁꯤꯟꯕꯤꯌꯨ꯫ ꯑꯌꯤꯡꯕꯤꯅ, ꯏꯃꯥ ꯈꯔꯕꯨꯗꯤ ꯐꯔꯦ,
ꯁꯥꯕꯁꯤ ꯏꯃꯥꯁꯨ ꯉꯁꯥꯏꯗꯒꯤ ꯋꯥꯕꯗ ꯂꯣꯏꯔꯝꯃꯅꯤ ꯏꯃꯥ ꯉꯥꯏꯍꯥꯛ ꯑꯃꯨꯛ ꯄꯣꯊꯥꯕꯤꯔꯨꯔꯣ ꯑꯩ ꯅꯠꯇꯦꯅꯦ ꯅꯪꯅꯤꯅꯦ ꯑꯌꯨꯛ ꯑꯉꯟꯕꯗ ꯊꯔꯣꯏ ꯈꯨꯟꯕ ꯑꯃꯨꯛ ꯆꯠ ꯑꯃꯨꯛ ꯍꯜꯂꯛꯄꯒ ꯃꯤꯒꯤ ꯀꯣꯜꯂꯤꯛ ꯐꯦꯡꯕ ꯆꯠꯈ꯭ꯔꯅꯤ ꯅꯪꯅꯦ ꯋꯥꯕꯗ ꯂꯣꯏꯔꯝꯃꯅꯤ ꯅꯪ ꯇꯨꯝꯖꯔꯣ 이수 다도이세 이마나 세나비라게 ꯇꯨꯝꯃꯨꯔꯣ ꯇꯨꯝꯃꯨꯔꯣ ꯑꯌꯤꯡꯕꯤ ꯋꯥꯕꯗ ꯂꯣꯏꯔꯕꯅꯤ ꯇꯝꯄꯥꯛꯅ ꯑꯗꯨꯝꯅ ꯍꯥꯏꯔꯛꯄꯗꯨꯗ ꯑꯌꯤꯡꯕꯤꯁꯨ ꯇꯨꯝꯊꯈꯤꯔꯝꯃꯤ ꯇꯝꯄꯥꯛ ꯃꯃꯧ ꯇꯣꯟꯕꯤꯅ ꯇꯨꯝꯕ ꯎꯕꯒ ꯃꯄꯤ ꯇꯥꯔꯛꯏ ꯇꯝꯄꯥꯛꯇꯨ ꯑꯃꯨꯛ ꯐꯤꯖꯤꯅ ꯇꯩꯊꯣꯛꯆꯈꯤ ꯁꯅꯥꯔꯩꯅ ꯏꯆꯦꯍꯜ ꯅꯪꯕꯨꯅꯦ ꯑꯩꯈꯣꯏ ꯃꯧ ꯇꯣꯟꯕꯤꯁꯦ ꯑꯩꯗꯤ ꯌꯦꯡꯕꯗ ꯌꯥꯝ ꯋꯥꯏ ꯀꯃꯥꯏ ꯇꯧꯅꯤ ꯁꯅꯥꯅ ꯊꯕꯛꯁꯨ ꯌꯥꯎꯗꯦ ꯑꯩꯗꯤ ꯏꯆꯥ ꯁꯦꯝꯃꯤꯅꯤ ꯁꯦꯜ ꯇꯥꯜꯂꯤꯕꯅꯦ ꯍꯥꯏꯗꯨꯅ ꯌꯦꯡꯅꯤꯡꯗꯕꯅ ꯑꯗꯨꯅꯦꯃꯤ ꯏꯆꯦꯍꯜ ꯅꯪꯕꯨ ꯇꯥꯊꯣꯠꯅ ꯑꯌꯤꯡꯕꯤ ꯅꯪꯗꯤ ꯑꯣꯟꯊꯣꯛꯅ ꯅꯨꯡꯉꯥꯏꯖꯔꯝꯅꯤꯗ ꯅꯇꯩ ꯑꯅꯤꯅ ꯅꯆꯥꯁꯤꯡꯒꯤ ꯃꯇꯦꯡꯁꯨ ꯄꯥꯡꯕꯤꯔꯤ ꯅꯅꯦꯝ ꯍꯥꯏꯔꯤ ꯐꯩ ꯅꯈꯣꯏꯒꯤ ꯅꯆꯦ ꯑꯅꯤꯁꯨ ꯐꯅ ꯎꯏꯅꯦ ꯑꯌꯤꯡꯕꯤ ꯌꯨꯝ ꯍꯥꯏꯔꯤ ꯑꯣꯟꯊꯣꯛꯅ ꯐꯖꯔꯤꯕ ꯀꯣꯅꯨꯡꯒ ꯆꯞ ꯃꯥꯟꯅꯩ ꯅꯔꯥꯏꯕꯛ ꯐꯩꯗ ꯑꯌꯤꯡꯕꯤ ꯑꯌꯤꯡꯕꯤꯅ ꯍꯣꯏ ꯏꯅꯦꯕꯦꯝꯃ ꯇꯥꯊꯣꯠꯇꯤ ꯈꯪꯖꯗꯦ ꯀꯔꯝꯅ ꯈꯪꯒꯅꯤ ꯇꯧꯅꯔꯤꯕ ꯀꯨꯝꯍꯩ ꯃꯌꯥꯝ ꯑꯁꯤ ꯁꯣꯜꯂꯕꯤ ꯑꯌꯤꯡꯕꯤ ꯃꯥꯅꯗꯤ ꯀꯔꯤ ꯇꯧꯖꯕ ꯉꯝꯖꯒꯅꯤ ꯄꯥꯡꯒꯜ ꯇꯦꯛꯄ ꯃꯈꯩ ꯁꯦꯜ ꯇꯥꯟꯖꯔꯤ ꯃꯆꯥꯁꯤꯡꯒꯤꯗꯃꯛꯇꯅꯤ ꯍꯥꯏꯗꯨꯅ ꯂꯩꯔꯤꯕ ꯐꯖꯔꯕ ꯌꯨꯝ ꯑꯁꯤꯒꯤ ꯃꯤꯁꯤꯡꯅ ꯑꯆꯥꯄꯣꯠ ꯆꯥꯅꯕ ꯂꯩꯕꯤꯅꯕ ꯄꯤꯕꯤꯅꯕ ꯂꯩꯇꯦꯗꯣ ꯃꯅꯦꯝ ꯏꯕꯦꯝꯃ ꯇꯝꯄꯥꯛꯅꯗ ꯏꯃꯨꯡ ꯀꯥꯏꯗꯅꯕ ꯍꯥꯏꯗꯨꯅ ꯁꯣꯔ ꯋꯥꯅ ꯋꯥꯅ ꯍꯣꯟꯖꯗꯨꯅ ꯄꯨꯖꯔꯤ ꯑꯗꯨꯒ ꯏꯃꯨꯡꯗꯨꯒꯤ ꯃꯧ ꯃꯇꯩ ꯏꯕꯨꯡꯉꯣꯁꯤꯡꯅꯗꯤ ꯃꯈꯣꯏꯕꯨ ꯌꯦꯡꯁꯤꯟꯕ ꯁꯥꯔꯤ ꯃꯄꯥꯟꯗꯗꯤ ꯃꯅꯨꯡꯗꯅ ꯁꯤꯀꯤ ꯄꯤꯕ ꯃꯤꯊꯥꯏ ꯑꯃ ꯐꯥꯎꯕ ꯂꯩꯕꯤꯖꯅꯠꯇꯦ ꯃꯁꯤꯅꯤ ꯀꯨꯝꯍꯩ ꯃꯈꯣꯏ ꯏꯃꯨꯡꯒꯤ ꯐꯖꯔꯕ ꯌꯨꯝꯁꯤꯒꯤ ꯃꯔꯨꯝꯗ ꯑꯔꯣꯠꯄ ꯑꯃ ꯂꯩꯔꯤꯕꯁꯤꯗꯤ ꯀꯅꯥꯅ ꯈꯪꯒꯅꯤ ꯂꯩꯆꯜꯅ ꯃꯕꯣꯛ ꯃꯕꯣꯛ ꯁꯅꯥꯅ ꯀꯔꯤ ꯂꯩꯔꯦ ꯃꯕꯣꯛ ꯕꯥꯆꯧꯅ ꯃꯕꯣꯛꯇꯒꯤ ꯁꯦꯜ ꯄꯤꯔꯛꯑꯣꯅ ꯍꯥꯏꯔꯛꯏ ꯀꯔꯤ ꯍꯥꯏꯕ ꯁꯦꯜ ꯀꯔꯤꯒꯤ ꯁꯦꯜ ꯕꯥꯆꯧꯒꯤ ꯃꯔꯨꯞ ꯑꯃ ꯂꯥꯛꯍꯧꯋꯦ 마두 락바기 마복다기 셀피로나 하이리 바정나 하이 야리 ꯆꯠꯂꯣ ꯂꯩꯆꯜ ꯇꯨꯃꯤꯟꯅ ꯆꯠꯈꯤ ꯑꯆꯧꯅ ꯆꯠꯊꯣꯏꯕꯤ ꯄꯨꯔꯛꯑꯕꯣ ꯅꯪꯕꯣ ꯕꯥꯆꯧ 마복ꯅ ꯄꯨꯔꯛꯀꯦ ꯍꯥꯏꯌꯦ 이보정나 이다ꯎ ꯑꯁꯤꯅ ꯑꯩꯈꯣꯏ ꯑꯇꯣꯟꯕ 이보ꯇꯣꯟꯅ ꯊꯅꯝꯕ ꯃꯆꯥꯗꯨꯔꯥ ꯃꯥꯅꯦ ꯏꯇꯥꯎ ꯅꯨꯡꯁꯤꯅ ꯇꯧꯕꯤꯌꯨ ꯀꯩꯗ ꯑꯉꯥꯡꯁꯤꯡꯁꯦ ꯇꯧꯏꯗ ꯑꯩꯒꯤ ꯏꯅꯥꯎꯅ ꯊꯝꯃꯝꯕ ꯏꯆꯥꯗꯤ ꯑꯩꯒꯤꯁꯨ ꯏꯆꯥꯅꯤ ꯀꯩꯅꯣꯅꯦ ꯆꯠꯊꯣꯏꯕꯤ ꯏꯆꯥ ꯇꯣꯝꯕꯤꯗꯤ ꯁꯥꯟꯅꯕ ꯆꯠꯈꯤꯕ꯭ꯔꯥ ꯎꯗꯦꯅꯦ 마디 나버기 파몽다 레하웨 바ꯆꯧ ꯁꯅꯥꯅ ꯂꯩꯆꯜ ꯃꯅꯨꯡꯗ ꯅꯈꯣꯏ ꯃꯌꯥꯏꯅ ꯂꯥꯛꯑꯣꯅ ꯍꯥꯏꯍꯧꯕꯅꯤ ꯆꯠꯂꯣ ꯃꯔꯝ ꯃꯣꯛꯄꯅꯤ ꯏꯆꯥꯗꯤ 이보정나 ꯀꯌꯥꯗ ꯅꯨꯡꯁꯤꯅ ꯇꯧꯕꯤꯔꯤꯕꯅꯣꯅꯦ ꯍꯥꯏꯅ ꯑꯁꯨꯝꯅ ꯈꯜꯂꯤ ꯑꯁꯨꯝ ꯍꯧꯈꯤ ꯏꯃꯨꯡꯒꯤ ꯂꯥꯟꯖꯥꯎꯗꯤ ꯅꯣꯡꯃꯒꯤ ꯍꯧꯔꯛꯏ ꯇꯝꯄꯥꯛꯁꯨ ꯉꯝꯂꯤꯕ ꯃꯈꯩꯗꯤ ꯏꯃꯨꯡꯒꯤ ꯊꯕꯛ ꯇꯧꯕ ꯂꯦꯞꯆꯔꯝꯗꯦ ꯉꯁꯤꯅꯤ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕ ꯍꯥꯏꯕꯗꯨ ꯃꯧ ꯑꯅꯤꯗꯤ ꯍꯔꯥꯎꯕꯗ ꯂꯣꯏꯔꯦ ꯃꯀꯦꯕꯨ ꯁꯦꯝꯈꯤꯕꯁꯤꯅ ꯑꯃꯨꯛ ꯇꯣꯏꯕ ꯂꯣꯏꯔꯦ ꯇꯝꯄꯥꯛꯅ ꯃꯧ ꯇꯣꯟꯕꯤꯌꯥ ꯑꯌꯤꯡꯕꯤꯅ ꯀꯩ ꯍꯥꯏꯒꯦ ꯏꯃꯥ ꯅꯪꯗꯤ ꯃꯀꯦ ꯁꯦꯝꯕꯒ ꯑꯃꯠꯇ ꯍꯦꯛ ꯍꯧꯔꯝꯗ꯭ꯔꯤꯗꯅ ꯏꯃꯥ ꯍꯟꯗꯛꯇꯤ ꯅꯃꯧ ꯆꯠꯆꯔꯔꯣꯏꯒꯦ ꯀꯔꯤꯒꯤ ꯆꯠꯂꯣꯏꯗꯣꯔꯤꯕ ꯏꯃꯥ ꯍꯟꯗꯛꯇꯤ ꯅꯃꯧ ꯆꯠꯂꯔꯣꯏꯒꯦ ꯍꯥꯏꯅ ꯈꯜꯂꯤ ꯅꯠꯇꯦ ꯅꯪꯕꯨ ꯍꯟꯗꯛꯇꯤ ꯁꯦꯜ ꯂꯩꯇ꯭ꯔꯕ꯭ꯔꯥꯕ ꯑꯗꯨꯒꯤ ꯆꯠꯂꯔꯣꯏ ꯍꯥꯏꯔꯤꯕ꯭ꯔꯥ ꯑꯌꯤꯡꯕꯤ ꯅꯪꯒꯤꯁꯦ ꯑꯌꯤꯡꯕꯤ ꯇꯨꯃꯤꯟ ꯂꯩꯈꯤ ꯈꯪꯂꯦ ꯇꯝꯄꯥꯛꯁꯨ ꯈꯪꯂꯦ ꯇꯝꯄꯥꯛ ꯃꯄꯤ ꯇꯥꯅ ꯅꯪꯕꯨ ꯉꯔꯥꯡ ꯍꯥꯏꯔꯛꯎ ꯌꯥꯗ꯭ꯔꯕ꯭ꯔꯣ ꯑꯩꯗꯤ ꯅꯪ ꯉꯔꯥꯡ ꯀꯩꯊꯦꯜ ꯆꯠꯈꯤ ꯍꯥꯏꯕꯗꯨꯗ ꯂꯩꯔꯝꯃꯅꯤ ꯈꯟꯗꯨꯅ ꯍꯪꯍꯧꯗ꯭ꯔꯦꯗꯅ ꯉꯥꯏꯈꯣ ꯅꯪꯅ ꯉꯔꯥꯡ ꯀꯩꯊꯦꯜꯗ ꯆꯠꯂꯤꯕꯗꯨ ꯀꯔꯤ ꯂꯩꯕ ꯆꯠꯂꯤꯕ ꯅꯪꯗꯤ ꯏꯆꯦ ꯑꯅꯤꯒꯤ ꯃꯇꯨꯡ ꯏꯟꯖꯔꯨꯕꯅꯤ ꯏꯃꯥ ꯅꯪꯗꯤ ꯀꯔꯤꯒꯤ ꯏꯜꯂꯤꯕ ꯅꯪꯒꯤ ꯂꯩꯕꯁꯨ ꯅꯠꯇꯅ ꯏꯃꯥ ꯇꯣꯛꯑꯁꯤꯗ ꯃꯊꯪꯒꯤ ꯆꯍꯤꯗ ꯑꯣꯏꯅ ꯆꯠꯆꯔꯒꯦ ꯅꯃꯧ ꯇꯣꯛꯄ ꯌꯥꯔꯣꯏꯅꯦ ꯑꯌꯤꯡꯕꯤ ꯃꯊꯪ ꯆꯍꯤꯗ ꯆꯠꯅꯤ ꯍꯥꯏꯔꯒ ꯅꯪꯅ ꯆꯠꯂꯛꯇ꯭ꯔꯤꯕꯁꯤ ꯀꯌꯥꯝꯗꯤ ꯀꯨꯏꯔꯦ ꯏꯃꯥꯗꯤ ꯄꯥꯡꯒꯜ ꯂꯩꯇ꯭ꯔꯦꯅꯦꯍꯦ ꯅꯪꯒꯤ ꯃꯇꯦꯡ ꯄꯥꯡꯅꯕ ꯑꯗꯨꯕꯨ ꯑꯇꯩꯅ ꯃꯀꯦ ꯁꯦꯝꯗꯅ ꯃꯌꯨꯝ ꯆꯠꯅꯤꯅ ꯍꯔꯥꯎꯅꯔꯤ ꯏꯃꯧ ꯃꯇꯣꯝꯇ ꯇꯣꯉꯥꯟ ꯇꯥꯕ ꯌꯥꯔꯣꯏꯅꯦ ꯂꯣꯏꯁꯤꯜꯂꯝꯃꯣ ꯏꯃꯥ ꯅꯪꯒꯤ ꯆꯠꯄꯗ ꯄꯨꯅꯕ ꯄꯣꯠ ꯆꯩ ꯁꯦꯝ ꯁꯥꯔꯨꯈꯤꯒꯦ ꯂꯣꯏꯁꯤꯜꯂꯝꯃꯨꯀꯣ ꯃꯧ ꯑꯇꯣꯝꯕꯤ ꯏꯃꯥ ꯂꯣꯏꯁꯤꯜꯂꯝꯃꯨꯀꯣ ꯑꯌꯤꯡꯕꯤꯌꯥ ꯇꯝꯄꯥꯛ ꯑꯁꯤ ꯍꯥꯏꯗꯨꯅ ꯃꯃꯧ ꯇꯣꯝꯕꯤꯒꯤ ꯄꯨꯅꯕ ꯁꯦꯝ ꯁꯥꯔꯤ ꯁꯅꯥꯔꯩꯅ ꯏꯆꯦ ꯁꯅꯥ ꯅꯪꯕꯨꯅꯦ ꯏꯃꯥꯁꯦ ꯃꯤꯆꯪ ꯃꯤꯈꯥꯏ ꯌꯥꯝ ꯅꯥꯏꯃꯤ ꯑꯩꯗꯤ ꯏꯃꯥꯁꯦ ꯅꯨꯡꯁꯤꯗꯕꯅ ꯂꯣꯏꯔꯦ ꯁꯅꯥꯅ ꯀꯔꯤꯃꯨꯛ ꯇꯧꯔꯦ ꯃꯗꯨꯒꯤ ꯗꯨꯔꯒꯥ ꯍꯅꯨꯕꯤꯗꯨꯅ ꯑꯩꯈꯣꯏꯒꯤ ꯄꯛꯇꯕꯤ ꯃꯧ ꯑꯇꯣꯝꯕꯤꯁꯨ ꯆꯥꯛꯀꯧ ꯆꯠꯅꯤꯌꯦ ꯑꯗꯨꯒꯤ ꯄꯨꯅꯕ ꯀꯔꯤꯅꯣ ꯁꯦꯝ ꯁꯥꯍꯧꯔꯤ ꯏꯁ ꯀꯌꯥꯗꯨꯅ ꯌꯦꯡꯉꯨꯅꯤ
ꯃꯁꯤꯒꯤ ꯍꯟꯅꯨꯕꯤ ꯗꯨꯔꯒꯥꯁꯤ ꯃꯤꯆꯪ ꯃꯤꯈꯥꯏ ꯌꯦꯛꯅꯔꯦꯗꯅ ꯈꯪꯅꯤꯕ ꯀꯩꯗꯧꯕ ꯆꯠꯇꯣꯏꯅꯣ ꯏꯆꯦ ꯅꯪꯁꯨ ꯂꯥꯛꯆꯍꯧꯀꯣ ꯏꯔꯥꯡ ꯇꯧꯕ ꯌꯦꯡꯖꯍꯧ ꯏꯁ ꯌꯥꯎꯗꯣꯔꯤꯕꯅꯤ ꯀꯩꯅꯣ ꯇꯝꯄꯥꯛꯅ ꯅꯉꯛ ꯁꯝꯗꯨꯗꯤ ꯏꯍꯥꯡ ꯍꯥꯡꯉꯦꯗꯅ ꯁꯤꯁꯤꯒ ꯁꯤꯖꯤꯜꯂꯨ ꯑꯌꯦꯡꯕꯤꯅ ꯏꯃꯥ ꯅꯪꯁꯦ ꯑꯩꯒꯤ ꯏꯅꯦꯝ ꯑꯣꯏꯅ ꯐꯪꯖꯕꯁꯦ ꯅꯆꯥ ꯍꯥꯏꯅꯤꯡꯉꯥꯏ ꯂꯩꯇꯅ ꯃꯄꯨ ꯃꯍꯥꯛꯄꯨ ꯊꯥꯒꯠꯆꯔꯤ ꯀꯔꯤꯒꯤ ꯀꯞꯂꯤꯕꯅꯣ ꯉꯁꯤꯗꯤ ꯏꯃꯧꯅꯦ 이hen 헬리 파자바 깨드라수 이모우리 사나니 파자크레 이모우나 사나나 파자니 이마디 사나리나 이스 파자바나 루이리 마워톰비시나 뿡헨 해 켈리 파자바다 장담닝아이 아마트 헥 레이트리 마네 로인 헬리 파자바 이나우톤비야 마이통디 앞사라나 까이다부 헨자가다우리게 이나우기 파자바다부 파자바다 로이링 아시디 이나우니 이헨 헬리 Tampakna phazabane nanao tombisi sanana phazani macha mamauda manaba mityeng bangamdaba manem ama warak patari ngasidi mawahal nangna adwaida kochi kotana ngangbagi mahut haining libo wado phazana hairu is karigi kochi kotpa sanare karino nakhoi bani na swaida kwak sari sia ha na thau tawruba kaidauge Swaida kwak sabagi mahuta sanana is ꯑꯩꯈꯣꯏꯕꯨ kwak kaina ima adumaina haina rushida nate ꯑꯩꯈꯣꯏ sibu imagi na mauna tabro inaw tombida na nuksina lun tawbiba ꯑꯩꯈꯣꯏꯗana sa sagum loinaba sibu manaba mityeng ba haibadura basidabo oh ai khange mawahal mawyaima noina uriba singdo yam hena umankhre ani du paithoi tampakna Nakhoi-gidi ngasi aina imau tombida ka hena loinaba ubasida kalakliba haidunine nakhoi bani gise ha hai yengoi taw nakhoi gidi nupasingda ngasi gi chakaubasida selfie duna pamjaba pochai pumba leiri harau aduga nanaw nupana nawno hundoklamlabi nanaw tombisigidi aina takana leiri magidamakta ha Masida michang mikhai nai haibadu hainu pa nakhoi bani nabuk phatriba kalaktana kasu tawdana inindeko chalo na thau tawjaru so sanana kaino daima nupigi awat apa leitradi ai gi nupana leidradi kana laklaga lebidorige na men chadaba sanarina adune imana michang mikhai nai de hainingde nakhoi bani changkru manungda aina hairisi gyan tarabra matung amuk khanaba hauba lakpa yagani nakhoi bani ko sanana imagi si phong na hauri khanabase ho kanana hauge khanabase ha kai khangdabi nakhoi ga wari sananing de ko wakhal yawdabi minung si pokdabi nakhoi ga wari sananing de ko ai imau aying bi theng nang su chatnaba tawru isu leichaldi ai ga chatlage thana mamadi hoima asi hairaga chatki maduda sanare ani do pakte haina khana yengamaga changkhirami tampakna aying bichatnaba sem saba loibaga masu satkhirami arubina nangna nungaitradi kok hato khuyadro sanana as inama ai sinaw puribani phatte aina tawbududi inaw yaimada haige ai adune nungaitradi yam thuna aina ngasai haibado khangidana inama nang haiduna pharani asumna nongma hauki Tampak potpham da laklami dathona Tampak haibi laibuk phabi nangi punchi se kalak jakre da onthokna Tampak wakhalda noinadi nungaina khalip aina leiriba yum sigi marumda leiriba irang mayam sidi khangdriba noinadi dathona nacha nupa ani haire imungi phajana honari leikidraba nacha tombana hundoklamba macha singsu phajana sembiri gyan chu onthokna tana leiri Nangdi naraibak onthokna phakreda hoi nungai mandana aise ahing tumpham ga khangdre tathot ibema karino ne haisibo nungai na tumgede haidradana tumbam khangdre haisibu kari tobu yaurage iche tampa ai khoina leiribu punchi sibu pambra ni tathot nangbo madu phangade haina mangmang libani phangjagena o tathot ibema aigi bordagi aigumna leiba ngamjaro ko tampakna hairiba asi Marau laina hairibani kana amattana makhoina leiriba punchi khangba ngamde makhoi ayambana uriba mityengdana nungsi chanana leiba asi khaktani
Manungda awa maisa marakta lanthengnariba asidi khangba ngamlamde kana amattana khangba hairagadi ayingbi mama machadu khaktani. Sanana nangbu ngambu ngamgadro aina ngasaidagi hairiba miyamse sanare. Sanarina is hayeng aikhoi Durgana khangba thokradi as ai ngamjaroida. Is sanare aidi nangse yam singbaga mal aduga nangdi gadhagi mari mata oiramedana. Yaroi nang mi oiroi ko oiroi haisine aina nang as ai wakhal muna amukta khalakhige aduda phare haibadu tawrasi ije. Asumna wari kaya tanaki somdana khoimuna nasak haire thoina thibasu nati imung haire wabasu nati masai sida nangna pangal puthokdana chek honbe yaurambasidiba khoimu aigi thamoise yerum kaibugum kairi ayingbi taningde haina chatke tawi. Khoimuna aina ngasaide harise asiki naitom tarabu uroksida male rabanangise ha ai chatlune ai khamdini adubo aina nang nungsi harise pakhum piramaga nang chatpa yagani natradi. Khoimogi mamaiduda khupakna thajinki khudambisingduna matung manawge hek airaklaba madudagi hena thagadabani kham asi haiduna mayumlomda chatkirami. Tampakta pau pumba tamjarami madu tabada tampakta sawada loiri. Ayingbigi khudang chingduna chekolomda laklami. Hey khoimu haiba nongdu manba tadran nang thoklo paba thuna. Khoimugi nupi tamphana kari haibigadaba ine tampa nakhoigi nupa nupi chopa nongdu manbadu leibra leikibani ai kaujarake ini asi haiduna khoimubu kauri. Tamphana inese yam saun lakpa mal kari tobu yaurage ine. Tampha khangani nangsu ngayhak leiradi. Khoimuna kana lai haibunu nupi. Tampa khoimugi mamaiduda khupakna thajilli. Nupibu ikai khumdaba ngamdaba nangdi khupak siso. Tamphana kari taururage makhoi mapa nangna. Tampakna tampha nangnya nangi nupasi phajil nupana mamit lekai koirakpa haibase section jau hairisini. Tampa khoimuda onchilaga hai nangdu manba khoimu haiba amang sang manba nang muna tasilu aigi imausi nupa ngana kainakre khudong chaba lawba yarani na khalibana kokto masigi chaitupsina kanthatkadabani khanguna hekna khutna saga sangamadi sire khanguna. Hey lalena khoiramu imauda tarai na tokani kaina dinya khalunu ko nang ayama leire haise khanguna he ositaba saradana aigi imausida. Tamphadu khoimuda khupakna hanjin thajilli. Nangbo ina khwaidagi afaba nupani haina khanduna aigi nupa oina phangubagi mahaira ngasi nangna ingonda ikaiba nanghaliba aisu nupini karigumba aisu lukhrabe haibado oiraba thoklamlabadi ngasi nangna ayingbida tawri asigumna aingonda tawba thoklamlabadi nang yengba ngamgadro hayo nang yengba ngamgadro. Thajinba lepti aduga ayingbigi manakta laktani inchilli. Khoimuna ayingbe nabung lankre ngakpi pham thoktraba iralse nangna amukta ngakpiram aigi phatraba wakhalna ijalda haini hairoidaba wa kaya so haikre madugidamakta nabungbu ngakpiyo haina makutlona duna khoiramli. Amuk tampaktasu ine ai lankre ni aibuna chamangni khana ngakpiyoini. Tampakna aingonda khoiram haide nangi nupida khoiram ai lankre handak matangshidi nang nei pamukta ngakpiyo ai matung amuk hana tawjararoige asigumba thabakse. Asumna tampakna ayingbigidamakta chawna lepi usittaba mini henjinba yade haibadu khanghalli. Tampakumbi manemdi atangbini ngasigi malem masida nauna lukrasingda chalhaurabi makhoisu asigumba thodok thoktaba natte. Makhoigi manemsingna tampakumna bu tawbiramgadrani chawthokjai. Tampakumna manem phangjabadu ayingbidu amuk irang amamuk hauri. Sanana makhoigi nupasingda pau henjin tamduna maduna irang sagatuna hauri. Ibo yaimana ima ngasidage khoisu tongan jana batawrage. Tampakna karigi tongan ha. Sanarina wathoksa mayamsiga punna leirade khoisune wathoksa ondoriba haitari khangna khangsinadabasina. Tampakna kanagi wathoksa ha ima tumdaba mi hautokpase yam wabani
ꯈꯪꯅ ꯈꯪꯅ ꯈꯪꯁꯤꯟꯅꯗꯅ ꯂꯩꯔꯗꯤ ꯀꯔꯤ ꯀꯥꯟꯅꯗꯣꯔꯤꯒꯦ? ꯅꯈꯣꯏꯁꯦ ꯑꯁꯨꯛ ꯃꯤꯅꯨꯡꯁꯤ ꯂꯩꯇꯦꯗ. ꯁꯅꯥꯅ ꯈꯪꯗꯦ ꯈꯪꯗꯦ ꯏꯃꯥ. ꯏꯅꯥꯎ ꯁꯅꯥꯔꯩꯒ ꯑꯩꯈꯣꯏꯕꯥꯅꯤꯗꯤ ꯇꯣꯉꯥꯟ ꯆꯥꯔꯅꯤ ꯍꯥꯏꯔꯤꯁꯤꯅꯤ ꯉꯁꯤꯗꯒꯤ. ꯇꯝꯄꯥꯛꯅ ꯆꯥꯎꯅꯦ ꯆꯥꯎꯅꯦ. ꯀꯩꯗꯧꯔꯤꯒꯦ ꯍꯧꯖꯤꯛ ꯐꯥꯎꯕ ꯅꯣꯏ? ꯍꯥ? ꯁꯅꯥꯔꯩꯅ ꯃꯈꯣꯏꯗ ꯌꯥꯏ. ꯏꯃꯥꯅꯁꯨ ꯌꯥꯔꯕꯅꯤꯅ ꯂꯥꯛꯑꯣ. ꯏꯆꯦ ꯀꯩꯅꯣ ꯊꯥꯡꯗꯣꯛꯔꯁꯤ ꯂꯥꯛꯑꯣ. ꯇꯝꯄꯥꯛꯅ ꯑꯆꯧꯕ. ꯑꯆꯧꯅ ꯏꯃꯥ ꯅꯃꯧꯁꯤꯡꯒꯤ ꯑꯄꯥꯝꯕ ꯇꯧꯖꯔꯁꯅꯨꯗ. ꯑꯩꯈꯣꯏꯅ ꯌꯦꯠꯄꯒ ꯉꯝꯒꯗꯕ ꯅꯠꯇꯦꯗ. ꯑꯁꯤ ꯍꯥꯏꯗꯨꯅ ꯆꯠꯈꯤꯔꯝꯃꯤ. ꯑꯁꯨꯝꯅ ꯇꯣꯉꯥꯟ ꯆꯥꯅꯔꯝꯃꯤ. ꯑꯌꯤꯡꯕꯤ ꯑꯁꯨꯛꯀꯤ ꯃꯇꯤꯛ ꯋꯥꯔꯝꯃꯤ. ꯇꯝꯄꯥꯛꯁꯨ ꯑꯍꯜ ꯑꯣꯏꯁꯤꯜꯂꯛꯄꯅ ꯑꯍꯜ ꯂꯩꯅꯥ ꯅꯥꯔꯝꯃꯤ. ꯃꯆꯥꯁꯤꯡꯁꯨ ꯆꯥꯛ ꯂꯥꯝꯃꯦ ꯍꯥꯏꯅ ꯅꯤꯡꯉꯥꯏ ꯇꯧꯔꯤ. ꯊꯥꯗꯣꯏꯅ ꯏꯆꯦ ꯑꯩ ꯆꯥꯛ ꯌꯥꯝ ꯂꯥꯝꯃꯦ. ꯂꯩꯆꯜꯅ ꯁꯦ ꯏꯁꯤꯡ ꯊꯛꯆꯤꯜꯂꯣ ꯐꯕꯅꯦ ꯈꯔ ꯂꯥꯝꯕ. ꯁꯅꯥꯔꯩꯒ ꯁꯅꯥꯒꯒꯤ ꯆꯥꯛꯁꯪꯂꯣꯝꯗꯅꯤ. ꯌꯦꯟꯁꯥꯡ ꯃꯅꯝ ꯅꯨꯡꯁꯤꯕꯒꯤ ꯃꯅꯝꯅ ꯄꯨꯝꯅꯤꯟ ꯅꯤꯜꯂꯤ. ꯑꯉꯥꯡ ꯑꯅꯤꯗꯨꯗꯤ ꯌꯦꯟꯁꯥꯡ ꯃꯅꯝꯗꯨ ꯇꯥꯕꯗꯅ ꯍꯦꯜꯂꯤ ꯆꯥꯛ ꯂꯥꯝꯕ. ꯊꯥꯗꯣꯏꯗꯤ ꯂꯥꯃꯟꯗꯅ ꯃꯃꯥꯕꯣꯛ ꯑꯅꯤꯒꯤ ꯅꯥꯛꯇ ꯆꯪꯈꯤꯔꯝꯃꯤ. ꯍꯥꯎꯅ ꯆꯥꯔꯝꯃꯤ ꯃꯈꯣꯏ ꯃꯔꯤꯗꯨ ꯊꯥꯗꯣꯏꯅ ꯆꯞ ꯂꯦꯞꯇꯨꯅ ꯂꯩꯕꯗꯨ ꯎꯕꯒ ꯌꯥꯏꯃꯅ ꯊꯥꯗꯣꯏ ꯅꯪꯕꯨ ꯀꯔꯤ ꯍꯥꯏꯅꯤꯡꯒꯦ? ꯊꯥꯗꯣꯏꯅ ꯍꯥꯏꯒꯦ ꯇꯧꯕꯒ ꯁꯅꯥꯔꯩꯅ ꯑꯣꯏꯅ ꯍꯪꯈꯤ. ꯀꯔꯤ ꯅꯤꯕ ꯂꯥꯛꯏꯅꯣ? ꯍꯥ? ꯊꯥꯗꯣꯏ ꯑꯉꯥꯡ ꯑꯣꯏꯖꯔꯕꯁꯨ ꯏꯃꯨꯡꯗ ꯇꯧꯅꯔꯤꯕ ꯃꯌꯥꯝꯁꯤ ꯈꯪꯖꯩ. ꯑꯗꯨꯅ ꯀꯔꯤꯝ ꯍꯥꯏꯗꯅ ꯊꯣꯛꯈꯤꯒꯦ ꯇꯧꯕꯒ ꯉꯥ ꯊꯣꯡꯕꯗꯨ ꯍꯦꯛ ꯎꯔꯨꯔꯤ. ꯃꯗꯨꯕꯨ ꯌꯦꯡꯗꯨꯅ ꯇꯨꯃꯤꯟ ꯊꯣꯛꯆꯈꯤ. ꯑꯆꯧꯅ ꯊꯥꯗꯣꯏ ꯂꯥꯛꯑꯝꯃꯤꯁꯤ ꯀꯩꯕꯨ ꯑꯣꯏꯔꯖꯥꯠꯅꯣ? ꯃꯈꯣꯏꯕꯨ ꯆꯥꯛꯀ ꯆꯥꯔꯖꯥꯠꯂꯣ? ꯁꯅꯥꯅ ꯆꯥꯔꯝꯃꯅꯤꯗ ꯊꯦꯡꯉꯦ ꯀꯩꯅꯣ. ꯁꯅꯥꯔꯩꯅ ꯆꯥꯔꯝꯃꯅꯤꯌꯦ ꯏꯇꯩ ꯉꯁꯥꯏꯅ. ꯐꯔꯦ ꯐꯔꯦ ꯑꯗꯨꯗꯤ. ꯑꯁꯤ ꯍꯥꯏꯗꯨꯅ ꯆꯥꯛ ꯆꯥꯈꯤ. ꯃꯕꯨꯛ पायदुना खंजकी नुमित कया हौखी सखीना इस अईदी नोय युमसे पामजबना अगांगसिंगसिसु कयादा नुंगाइना लैरिबनोने से तंपाकना हक्सांगना गंगमदबने नोयना अखोय युमसे लैनिंगे सी ngakta असेंगबनी अवाबगा अमते हे खंगदखै नुंगाइना फुरा दलान साबा युम असिदा लैबा फंगजरबदी पोकपगी महै यानजरे खंजरिबनी इनमा अखोयगी लाइबक्तदी फंगद्रे सिगुंबा युमसिदी लाइबक फैदा इनमा तंपाक नंदी थाइना तादा लैरिङैददी कयादा वाना लैरकपन हौजिक्ति कया नुंगाइना लैरिबा इनमासी चुम्मी तंपाक थाइनादगी हौना वादुना तलाकजै हौजिक अहल ओइरसि फावबा वाजरिबनी लाइबक थीरबी ममौ अतोम्बीगी खनबदा मासिनिंगसु सीबा ngamdana लैरिबनी अहिंग अहिंग कपचबदी खंगदेदो मखोइना माइथोंगदा उरिबा असि खक्तनिदो मखोइना उबा सनारैना हैमा इने लाअमिरो होय होय लाअमिने सनारैना इमा लैचलगा थादुइगदि उदेना सानबा चलमगनी अस ओंथोकपनिदा नुंगसाना कोक्तोन योरबा मतमसिदा सानबा चलिदो वाबदा लोइरमनिने तंपाकतो सनारैदा मुन्ना येंगी सखीदि खंगजदबनिना नुंगसिनना लैरे हाइना खंजरिबनिदो सनारैना इमा से अगांगसिंगिने अइना चाक ngौबनी मोइ पजनिंगदना होरेन सानबा हलकपदा पिजरोको इमाना सनाना हैमा लैचल होइदो सानबा चतखे हाइरो सनारे होइ इचे चाक ngौबा पिजके तौरगा मोइदि सानबा चतखे लैरमे अस अइदी मखोइबानीगी फुरित अममम लैरअगा फरेसे इमादा ओइना पिरमगे सखीना मौ अहल मौ याइमा अदुनिदना लूना लूना तौबीबदु उबदा पेल हे नोइना नेदी तंपाकना सखिया नंग लैरम खोको ऐ मनुंग फाउदा चंगोखिगे तंपाक येंगनिंगदे हाइना चंगखिबदु खंगी मौ अनिदो सनारैना इनिया अखोइ मासे अखोइना तौबसे पेल हाइबसे सुंहाइ हाइद्रबन सनाना अदुने अदुने इने नंगबुने अगांगसिंगिने हाइदना मखोइ ताचौना फंगप सेलनने मखोइगी मतेंग पांगबिरिबनी खंगदे तौरिसि अगांगसिंगसे करम थोकदौरिबनो अखोइनदि येंसिनबिरी अदुने इचेना हाइसे अचुंबनी सखीना ngaikhoने नोइना असुक मतेंग पांगबिरगा नखोइगी मौ अतोंबितुना चेक सुबा चलिसिना करिगिनो हो पेनबो ओपनाइद्रबा अखोइ चामा चामना मतेंग पांगलसु कोनरोय हो नुपादा इरांग तौबा चलिनी अखोइगी इमुंग योनबा चलिनी इनी अस इमानगा तारदिने से चिंखिदोरिबनी खुदक्ता सनारैना इस इने मचासिंगसिना अखोइगी इचे इबानीना येंसिलहौरिबा मदुगा उबा चानते सखीना हैमा अदुमाइना हेक तौब्रो हाइसिबो सनाना तौरिने मिने नंबो नति अखोइना सेल पिरगा इमुंग हाइरे
ꯀꯅꯥꯒꯤ ꯌꯦꯟꯁꯥꯡ ꯅꯥꯄꯤ ꯄꯨꯝꯕ ꯑꯩꯈꯣꯏꯅ ꯂꯣꯏꯅ ꯄꯨꯊꯣꯛꯏꯕ ꯁꯦꯜꯁꯨ ꯄꯤꯔꯤꯕ ꯊꯥ ꯈꯨꯗꯤꯡꯒꯤ ꯃꯗꯨꯗ ꯁꯦꯜ ꯇꯥꯟꯗꯣꯔꯤꯁꯦ ꯀꯩꯗꯅꯣꯕ ꯍꯥ ꯏꯅꯦ ꯅꯪꯁꯨ ꯈꯜꯂꯨꯅꯦ ꯑꯃꯨꯛꯇ ꯁꯅꯥꯔꯩꯅ ꯏꯅꯦ ꯏꯔꯥꯡ ꯇꯧꯕ ꯆꯠꯄ ꯅꯠꯇ꯭ꯔꯗꯤ ꯀꯔꯤ ꯍꯥꯏꯗꯣꯔꯤꯒꯦ ꯃꯁꯛꯇꯨꯅ ꯏꯪꯖ ꯇꯞꯆꯔꯗꯅ ꯁꯈꯤ ꯃꯨꯟꯅ ꯈꯜꯂꯗꯨꯅ ꯏꯃꯧ ꯑꯌꯤꯡꯕꯤꯅ ꯑꯗꯨꯒꯨꯝꯕ ꯇꯧꯔꯝꯅꯤ ꯍꯥꯏꯗꯤ ꯁꯨꯡꯊꯥ ꯍꯦꯛ ꯊꯥꯖꯈꯤꯗ꯭ꯔꯦꯗ ꯁꯅꯥꯅ ꯁꯅꯥꯔꯦ ꯆꯪꯉꯁꯤ ꯂꯥꯎ ꯑꯩꯈꯣꯏꯅ ꯍꯥꯏꯕꯗꯤꯅꯦ ꯀꯅꯥꯝ ꯊꯥꯖꯔꯣꯏ ꯑꯁꯤ ꯍꯥꯏꯔꯒ ꯐꯦꯠ ꯍꯥꯏꯗꯣꯛꯂꯝꯂꯒ ꯆꯠꯈ꯭ꯔꯦ ꯑꯅꯤꯗꯨ ꯁꯅꯥꯔꯩꯅ ꯏꯆꯦ ꯃꯁꯤꯗ ꯍꯨ ꯍꯥꯞꯆꯤꯜꯂꯒꯦ ꯍꯣꯏ ꯅꯪꯅ ꯐꯔꯅꯤ ꯍꯥꯏꯕꯗꯨ ꯇꯧꯔꯣ ꯑꯗꯨꯝ ꯏꯆꯦꯗ ꯏꯌꯥꯗ ꯌꯥꯏꯀꯣ ꯁꯅꯥꯔꯩ ꯍꯨ ꯍꯥꯞꯈꯤ ꯌꯦꯟꯁꯥꯡꯗꯨꯗ ꯂꯥꯏꯕꯛꯅ ꯊꯤꯔꯤꯁꯤꯁꯨ ꯊꯥꯗꯣꯏꯒ ꯂꯩꯆꯜꯒ ꯁꯥꯟꯅꯕꯗꯨꯗ ꯁꯣꯏꯗꯅ ꯍꯩꯗꯣꯛꯈꯤꯔꯝꯃꯤ ꯌꯦꯟꯁꯥꯡꯗꯨ ꯃꯗꯨꯗ ꯁꯥꯎꯔꯕ ꯁꯅꯥꯔꯩꯗꯨ ꯑꯉꯥꯡ ꯑꯅꯤꯗꯨ ꯐꯨꯗꯠꯂꯤ ꯁꯥ ꯁꯟꯗ ꯐꯨꯕꯗꯒꯤ ꯍꯦꯟꯅ ꯐꯨꯕꯤꯔꯝꯃꯤ ꯇꯝꯄꯥꯛꯅ ꯍꯩꯃꯥ ꯑꯉꯥꯡꯕꯤꯁꯤꯗꯤ ꯃꯁꯤꯒꯤ ꯌꯦꯟꯁꯥꯡ ꯆꯥꯔꯨꯕꯗꯒꯤ ꯁꯤꯔꯕ ꯑꯣꯏꯔꯦ ꯑꯉꯥꯡ ꯑꯅꯤꯅ ꯀꯞꯄꯒꯤ ꯃꯈꯣꯜ ꯇꯥꯔꯛꯄꯗꯨꯗ ꯃꯄꯥꯟ ꯊꯣꯛꯂꯛꯏ ꯇꯝꯄꯥꯛꯁꯨ ꯑꯌꯤꯡꯕꯤꯅ ꯏꯆꯥꯁꯤꯡꯅ ꯀꯔꯤ ꯇꯧꯔꯝꯕꯒꯤ ꯐꯨꯔꯤꯕꯅꯣ ꯁꯅꯥꯔꯩꯅ ꯅꯆꯥꯁꯤ ꯋꯥꯔꯛꯄꯤꯅꯕ ꯂꯩꯇ꯭ꯔꯕꯅꯤꯅ ꯃꯤꯅ ꯄꯨꯔꯛꯄ ꯌꯦꯟꯁꯥꯡꯅꯤꯒ ꯈꯪꯗꯈꯩ ꯉꯥꯎꯁꯤꯟꯅꯔꯒ ꯆꯦꯜꯂꯛꯄꯗ ꯍꯩꯗꯣꯛꯄꯒꯤꯅꯤ ꯇꯝꯄꯥꯛꯅ ꯏꯁ ꯀꯔꯤꯕ ꯑꯣ ꯑꯗꯨꯗꯤ ꯅꯪꯅ ꯌꯦꯟꯁꯥꯡꯁꯤꯗ ꯍꯨ ꯍꯥꯞꯆꯤꯜꯂꯤꯕ ꯑꯣꯏꯔꯦ ꯁꯅꯥꯔꯩꯅ ꯏꯁ ꯀꯌꯥꯗꯨꯅ ꯌꯦꯡꯉꯨꯅꯤ ꯃꯣꯏꯒꯤꯅꯤ ꯍꯥꯏꯅ ꯌꯦꯟꯁꯥꯡ ꯊꯤꯜꯂꯛꯄ ꯑꯩꯉꯣꯟꯗ ꯕꯗꯅꯥꯝꯒ ꯄꯤꯗꯅꯒ ꯇꯧ ꯍꯔꯤ ꯂꯩꯕꯥꯛ ꯂꯩꯅ ꯀꯩꯅꯣ ꯃꯦꯝꯆꯥ ꯊꯔꯣ ꯏꯅꯦ ꯇꯝꯄꯥꯛꯈꯣꯏ ꯏꯃꯨꯡꯁꯤ ꯌꯥꯝ ꯂꯥꯡꯉꯤ ꯈꯠꯅꯔꯤ ꯖꯥꯠꯂꯣ ꯌꯦꯡꯉꯨꯁꯤ ꯂꯥꯛꯎ ꯇꯝꯄꯥꯛꯅ ꯅꯣꯏꯅ ꯄꯤꯔꯝꯕ ꯌꯦꯟꯁꯥꯡ ꯆꯥꯍꯧꯗꯕ ꯌꯥꯝꯅ ꯐꯩ ꯏꯁꯨ ꯑꯅꯤ ꯊꯥꯒꯠꯂꯤ ꯏꯕꯣꯛꯅ ꯁꯅꯥꯔꯩꯅ ꯕꯗꯅꯥꯝꯒꯗꯤ ꯇꯧꯕꯤꯅꯨꯗ ꯏꯃꯥ ꯅꯁꯥꯅ ꯇꯧꯕ ꯍꯧꯖꯤꯛ ꯐꯥꯎꯕ ꯅꯪ ꯈꯪꯖꯗꯦ ꯑꯩꯅ ꯀꯔꯤ ꯇꯧꯗꯅ ꯀꯔꯤ ꯈꯪꯗꯣꯔꯤꯕ ꯑꯗꯨꯗꯤ ꯍꯥꯏꯕ ꯇꯥꯏ ꯇꯨ ꯑꯁꯤꯗ ꯂꯩꯔꯤꯕ ꯍꯧꯗꯣꯡꯁꯤ ꯅꯪꯅ ꯄꯤꯔꯝꯕ ꯉꯥꯗꯣ ꯆꯥꯕꯗꯒꯤ ꯑꯁꯤꯗ ꯁꯤꯔꯒ ꯂꯩꯔꯤꯁꯤꯅꯤ ꯅꯪꯅ ꯌꯦꯟꯁꯥꯡꯗ ꯍꯨ ꯍꯥꯞꯇꯅꯗꯤ ꯁꯤꯔꯣꯏꯅꯦ ꯑꯉꯥꯡꯕꯤꯁꯦ ꯑꯩꯅꯦ ꯁꯨꯝ ꯈꯥꯡꯗꯨꯅ ꯂꯩꯔꯛꯄꯅꯤꯀꯣ ꯅꯣꯏꯁꯦ ꯒ꯭ꯌꯥꯟ ꯇꯥꯖꯁꯅꯨ ꯍꯥꯏꯅ ꯑꯗꯨꯕꯨ ꯉꯁꯤꯗꯤ ꯑꯩ ꯍꯥꯏꯕ ꯇꯥꯔꯦ ꯇꯝꯄꯥꯛꯅ ꯌꯦꯡꯂꯛꯄꯗ ꯂꯩꯀꯥꯏ ꯃꯤ ꯑꯌꯥꯝꯕ ꯄꯨꯂꯞ ꯂꯩꯔꯝꯕ ꯎꯕꯗ ꯍꯥꯏꯔꯛꯏ ꯅꯍꯥꯟꯈꯩ ꯅꯨꯡꯉꯥꯏꯅ ꯂꯩꯕ ꯃꯥꯜꯂꯤꯕꯗꯨ ꯅꯠꯇꯦ ꯅꯨꯡꯉꯥꯏꯇꯦ ꯑꯐꯕ ꯁꯥꯗꯨꯅ ꯃꯆꯥ ꯃꯃꯧꯅ ꯄꯥꯎ ꯇꯝꯕ ꯑꯋꯥ ꯃꯩꯁꯥꯅ ꯃꯃꯧ ꯑꯇꯣꯝꯕꯤꯗ ꯇꯥꯕꯗꯨ ꯉꯁꯤꯗꯤ ꯈꯪꯖꯔꯁꯅꯨ ꯃꯈꯣꯏꯁꯨꯅ ꯍꯥꯏꯔꯛꯏ ꯑꯩꯈꯣꯏꯕꯨ ꯅꯨꯡꯉꯥꯏꯅ ꯂꯩꯔꯤꯕ ꯃꯥꯟꯕ ꯅꯈꯣꯏꯁꯨ ꯇꯥꯖꯧ ꯃꯧ ꯌꯥꯝꯃꯒ ꯅꯨꯡꯁꯤꯅꯅ ꯂꯩꯔꯤ ꯍꯥꯏꯕꯗꯣ ꯋꯥꯈꯜꯗꯨ ꯐꯅ ꯈꯟꯕꯤꯒꯅꯨ ꯉꯁꯤꯗꯤ ꯑꯩꯈꯣꯏ ꯌꯨꯝꯁꯤꯒꯤ ꯃꯔꯨꯝꯗ ꯂꯩꯔꯤꯕ ꯋꯥꯐꯝꯁꯤ ꯈꯪꯖꯧ ꯂꯧꯁꯤꯡ ꯑꯣꯏꯖꯍꯧ ꯅꯈꯣꯏꯁꯨ ꯐꯨꯔꯥꯗ ꯂꯥꯟ ꯁꯥꯕ ꯐꯖꯕ ꯌꯨꯝꯗꯣ ꯅꯨꯡꯉꯥꯏꯅ ꯂꯩꯔꯝꯅꯤ ꯍꯥꯏꯕꯗꯤ ꯋꯥꯈꯜꯗ ꯈꯟꯕꯤꯔꯨ ꯑꯩꯈꯣꯏ ꯈꯛ ꯊꯣꯛꯑꯦꯅ ꯍꯥꯏꯕꯗꯤ ꯅꯠꯇꯦ ꯈꯔꯁꯨ ꯂꯩꯔꯝꯅꯤ ꯅꯨꯡꯉꯥꯏꯅ ꯂꯩꯕ ꯂꯥꯛꯂꯤꯕ ꯃꯌꯥꯝꯗ ꯏꯃꯨꯡ ꯅꯨꯡꯉꯥꯏꯅ ꯂꯩꯕ ꯃꯤꯁꯤꯡ ꯈꯛ ꯆꯠꯄꯤꯈ꯭ꯔꯣ ꯑꯋꯥ ꯑꯅꯥ ꯇꯥꯕꯁꯤꯡ ꯈꯛ ꯂꯩꯕꯤꯍꯧꯈꯣ ꯇꯝꯄꯥꯛꯅ ꯑꯁꯨꯝꯅ ꯍꯥꯏꯔꯛꯄꯗꯨꯗ ꯂꯥꯛꯅꯔꯤꯕ ꯑꯌꯥꯝꯕꯗꯨ ꯆꯞ ꯂꯦꯞꯇꯨꯅ ꯂꯩꯈꯤ ꯆꯠꯅꯕ ꯌꯥꯎꯅꯈꯤꯗꯦ ꯇꯝꯄꯥꯛꯅ ꯃꯤꯌꯥꯝꯁꯨ ꯈꯪꯉꯝꯃꯤ ꯉꯁꯤꯗꯤ ꯑꯩꯈꯣꯏꯅ ꯂꯩꯔꯤꯕ ꯄꯨꯟꯁꯤꯁꯦ ꯅꯈꯣꯏꯒ ꯃꯥꯟꯅꯩ ꯍꯥꯏꯕꯗꯨ ꯑꯌꯥꯝꯕꯅ ꯑꯩꯕꯨ ꯅꯨꯡꯉꯥꯏꯅ ꯐꯨꯔꯥ ꯗꯔꯥꯟꯗ ꯂꯩꯔꯦ ꯍꯥꯏꯅ ꯀꯂꯛꯆꯕꯤ ꯃꯌꯥꯝꯗꯣ ꯉꯁꯤꯗꯤ ꯈꯪꯖꯔꯣ ꯌꯨꯝ ꯅꯨꯡꯉꯥꯏꯔꯤꯕꯁꯤꯡꯁꯦ ꯃꯤꯅꯣꯛ ꯃꯥꯡꯗꯨꯅ ꯂꯩꯔꯦ ꯍꯥꯏꯕꯁꯤ ꯅꯈꯣꯏꯁꯨ ꯈꯪꯖꯧ ꯂꯨꯈ꯭ꯔꯥꯕꯤꯒꯤ ꯂꯩꯐꯝ ꯅꯠꯇꯦꯅꯦ ꯏꯃꯥꯒꯤ ꯑꯌꯤꯡꯕꯤ ꯅꯐꯤ ꯌꯣꯝꯁꯤꯜ ꯃꯐꯝꯁꯤꯗ ꯑꯩꯈꯣꯏꯒꯤ ꯂꯩꯐꯝ ꯅꯠꯇꯦꯅꯦ ꯂꯥꯛꯎ ꯆꯠꯅꯕ ꯇꯧꯁꯤ ꯁꯥꯁꯤꯡꯅ ꯄꯥꯡꯒꯜ ꯃꯨꯟꯗꯨꯅ ꯂꯩꯕ ꯃꯐꯝꯁꯦ ꯑꯩꯈꯣꯏꯒꯤ ꯂꯩꯐꯝ ꯅꯠꯇꯦꯅꯦ ꯈꯥꯡꯄꯣꯛ ꯆꯪꯗꯨꯅ ꯑꯩꯈꯣꯏꯒꯤꯗꯤ ꯑꯁꯦꯡꯕ ꯌꯨꯝꯅꯤꯅꯦ ꯑꯌꯤꯡꯕꯤ ꯃꯃꯧ ꯑꯅꯤꯁꯨ ꯋꯥꯈꯜ ꯇꯥꯔꯛꯇꯨꯅ ꯁꯅꯥꯔꯤ ꯆꯞ ꯃꯥꯟꯅꯅ ꯏꯃꯥ ꯑꯄꯪꯕꯤ ꯅꯃꯧ ꯑꯩꯈꯣꯏ ꯇꯧꯍꯩꯗꯕ ꯐꯠꯇꯕ ꯊꯕꯛ ꯃꯌꯥꯝꯗꯣ ꯂꯥꯟꯖꯔꯦ ꯍꯥꯏꯅ ꯉꯥꯛꯄꯤꯔꯝꯃꯨ ꯑꯌꯤꯡꯕꯤꯗ ꯑꯣꯟꯁꯤꯜꯂꯒ ꯏꯆꯦꯒꯤ ꯑꯌꯤꯡꯕꯤ ꯅꯪꯒꯤ ꯅꯐꯝꯗ ꯍꯥꯏꯔꯣꯏꯗꯕ ꯋꯥ ꯀꯌꯥꯁꯨ ꯍꯥꯏꯔꯨꯕꯒꯤ ꯅꯆꯦ ꯑꯄꯪꯕꯤ ꯑꯩꯈꯣꯏꯕు ꯉꯥꯛꯄꯤꯗꯨꯅ ꯅꯨꯡꯉꯥꯏꯅ ꯂꯩꯃꯤꯟꯅꯈꯤꯁꯤ ꯅꯈꯣꯏ ꯆꯠꯈꯤꯅꯨ ꯇꯝꯄꯥꯛ ꯍꯣꯏꯁꯨ ꯃꯃꯧꯁꯤꯡꯅ ꯍꯥꯏꯕꯗꯨ ꯇꯥꯗꯅ ꯆꯠꯈꯤꯔꯝꯃꯤ ꯃꯧ ꯑꯅꯤꯗꯨ ꯊꯃꯣꯏ ꯆꯥꯛꯅ ꯂꯩꯍꯧꯔꯤ ꯐꯨꯔꯥ ꯗꯂꯥꯟ ꯁꯥꯕ ꯏꯃꯨꯡ ꯈꯛꯇꯅ ꯅꯨꯡꯉꯥꯏꯕ ꯅꯠꯇꯦ ꯑꯄꯤꯛꯄ ꯏꯅ ꯀꯨꯞꯄ ꯅꯣꯡꯃꯒꯤ ꯆꯔꯥ ꯇꯥꯟꯗꯨꯅ ꯃꯣꯃꯣꯟ ꯅꯣꯛꯇꯨꯅ ꯂꯩꯔꯤꯕ ꯃꯈꯣꯏ ꯑꯣꯏꯔꯝꯅꯤ ꯅꯨꯡꯁꯤ ꯆꯥꯟꯅꯅ ꯈꯠꯅ ꯆꯩꯅꯗꯅ ꯐꯪꯉꯛꯄ ꯁꯦꯜꯅ ꯏꯃꯨꯡ ꯄꯨꯗꯨꯅ ꯂꯩꯔꯤꯕ ꯃꯈꯣꯏꯁꯨꯅꯤ ꯏꯅꯥꯛ ꯈꯨꯟꯕ ꯅꯨꯡꯉꯥꯏꯕ ꯄꯨꯟꯁꯤ ꯍꯥꯏꯕꯗꯨ ꯇꯝꯄꯥꯛ ꯑꯌꯤꯡꯕꯤꯒꯤ ꯃꯆꯥꯁꯤꯡꯒ ꯈꯥꯡꯄꯣꯛꯁꯪ ꯑꯗꯨꯗ ꯇꯝꯄꯥꯛꯅ ꯀꯨꯞꯅ ꯁꯦꯟꯅꯗꯨꯅ ꯑꯋꯥ ꯅꯨꯡꯉꯥꯏ ꯇꯥꯊꯣꯛ ꯇꯥꯁꯤꯟ ꯇꯧꯗꯨꯅ ꯅꯨꯡꯉꯥꯏꯅ ꯂꯩꯈꯤꯔꯝꯃꯤ ꯃꯁꯤꯒꯤ ꯄꯨꯟꯁꯤꯗꯤ ꯁꯦꯜꯅ ꯈꯛ ꯂꯩꯕ ꯌꯥꯔꯣꯏ